ꯀꯩ ꯍꯥꯏ? ꯍꯩꯅꯗꯕꯗꯣ ꯑꯣꯏ꯫ ꯍꯩꯅꯗꯕꯗꯣ ꯑꯣꯏꯗ꯭ꯔꯣ? ꯈꯤꯇꯗ ꯉꯥꯏꯔꯦ꯫ ꯁꯦ, ꯁꯤ ꯄꯥꯏꯌꯨ, ꯄꯥꯏꯌꯨ, ꯄꯥꯏꯌꯨ꯫ ꯑꯌꯥ꯫ ꯁ꯭ꯋꯥꯏꯗ ꯌꯦꯡꯉꯣ, ꯁ꯭ꯋꯥꯏꯗ ꯌꯦꯡꯉꯣ꯫ ꯁ꯭ꯋꯥꯏ ꯄꯨꯝꯃꯝꯈꯩ ꯂꯥꯛꯑꯦ ꯇꯨ꯫ ꯁ꯭ꯋꯥꯏ ꯂꯥꯛꯑꯦ꯫ ꯏꯆꯦ, ꯑꯉꯥꯡꯗꯣ ꯂꯩꯐꯨꯟꯗꯣ꯫ ꯄꯥꯏꯌꯣ, ꯄꯥꯏꯌꯣ, ꯐꯔꯦ ꯍꯥꯏꯕꯅꯦ꯫ ꯑꯩ ꯀꯟꯅ ꯆꯦꯟꯁꯤꯜꯂꯛꯀꯦ, ꯅꯣꯏ ꯆꯠꯂꯝꯃꯁꯨ꯫ ꯅꯣꯏ ꯃꯌꯥꯝꯁꯨ꯫ ꯌꯥ, ꯁꯥꯏꯀ꯭ꯂꯣꯟꯅꯦ ꯂꯥꯛꯏꯁꯦ꯫ ꯁ꯭ꯋꯥꯏ ꯌꯧꯁꯜꯂꯛꯑꯦ꯫ ꯇꯨ ꯅꯣꯡꯁꯦ ꯌꯦꯡꯉꯨ꯫ ꯄꯨꯔꯥ ꯐꯤꯕꯝ ꯑꯃꯗꯅꯤꯀꯣ ꯇꯧꯔꯛꯏꯁꯦ꯫ ꯍꯩꯅꯗꯣ ꯑꯉꯥꯡꯗꯣ ꯁ꯭ꯀꯨꯜ ꯍꯜꯂꯛꯑꯗꯤ ꯐꯗꯧꯅꯤ꯫ ꯈꯣꯡꯅꯥꯡ ꯑꯆꯧꯕ ꯋꯥꯡꯕꯁꯦ ꯌꯦꯡꯉꯨ꯫ ꯀꯌꯥꯗꯅꯣ ꯌꯦꯡꯉꯨꯅꯦ꯫ ꯁꯤ ꯑꯔꯪꯕ ꯀꯣꯟꯁꯦ ꯂꯧꯁꯤꯜꯂꯣ ꯆꯥꯎꯕ꯫ ꯃꯑꯣꯡ ꯇꯧꯔꯤꯁꯤꯗꯤ꯫ ꯁ꯭ꯇꯣꯔꯝ ꯂꯥꯛꯑꯦ꯫ ꯊꯟꯗꯔ ꯁ꯭ꯇꯣꯔꯝ꯫ ꯁꯥꯏꯀ꯭ꯂꯣꯟꯅꯤ ꯂꯥꯛꯏ꯫ ꯊꯟꯗꯔ ꯁ꯭ꯇꯣꯔꯝ ꯑꯣꯏꯗꯣꯏꯔꯥ? ꯄꯥꯀꯤꯁꯇꯥꯟꯅ ꯊꯥꯔꯛꯏꯕ꯭ꯔꯥ ꯀꯩꯅꯣ ꯈꯪꯄꯣꯠꯇꯦ꯫ ꯏꯟꯗꯤꯌꯥꯁꯤ ꯂꯣꯏꯁꯤꯜꯍꯜꯂꯒꯦꯅ꯫ ꯁꯣꯝ ꯅꯥꯀꯟ ꯌꯧꯔꯛꯑꯦ꯫ ꯐꯅꯦꯛ ꯌꯧꯔꯛꯑꯦ ꯑꯩꯈꯣꯏꯔꯣꯝꯗ꯫ ꯂꯥꯛꯑꯦ, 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 ꯂꯥꯛꯑꯦ꯫ ꯅꯣꯡꯁꯦ ꯃꯃꯥꯡ ꯂꯝꯗꯁꯨ ꯂꯣꯏ ꯄꯥꯏꯈ꯭ꯔꯦ꯫ ꯑꯗꯣ ꯑꯩꯈꯣꯏ ꯁꯣꯝ ꯅꯥꯀꯟ ꯁꯤꯗ ꯔꯤꯐ꯭ꯂꯦꯛꯁꯟ ꯂꯥꯛꯑꯦ꯫ ꯑꯩꯈꯣꯏ ꯔꯤꯐ꯭ꯂꯦꯛꯁꯟ ꯂꯥꯛꯈ꯭ꯔꯦ ꯁꯣꯝꯗ꯫ ꯅꯣꯡ ꯈꯤꯖꯤꯛ ꯈꯤꯖꯤꯛ ꯃꯃꯤꯡꯇꯒꯤ ꯑꯣꯏꯅ ꯆꯨꯔꯝꯈ꯭ꯔꯦ꯫ ꯁꯣꯝꯗ ꯗꯥꯁꯟ ꯂꯥꯛꯇꯣꯔꯦ꯫ ꯗꯥꯁꯟ ꯌꯦꯡꯉꯨ꯫ ꯁꯨꯃꯥꯏꯅ ꯍꯥꯞꯄ ꯈꯪꯕ꯭ꯔꯥ ꯏꯆꯦ? ꯁꯨꯃꯥꯏꯅ ꯇꯧꯔꯒ, ꯁꯨꯃꯥꯏꯅ ꯇꯧꯔꯒ, ꯁꯨꯃꯥꯏꯅ ꯇꯧꯔꯒ꯫ ꯆꯠꯂꯣꯍꯦ, ꯀꯩ ꯕꯤꯠꯇ ꯑꯗꯨ꯫ ꯏꯃꯥ ꯂꯩꯔꯝꯅꯤ꯫ ꯁꯝꯁꯦ ꯕꯤꯟꯗꯤ ꯂꯣꯟꯖꯕꯅꯦ, ꯑꯗꯨ ꯌꯥꯗꯦ, ꯑꯩꯈꯣꯏꯗꯤ ꯈꯣꯏꯌꯣꯕ꯫ ꯇꯤꯡꯕ꯭ꯔꯥꯁꯨ ꯅꯠꯇꯕ, ꯈꯣꯏꯕ꯭ꯔꯥꯁꯨ ꯅꯠꯇꯕ, ꯃꯌꯥꯏꯗ ꯂꯩꯕ꯫ ꯃꯦꯔꯥꯛꯀꯤ ꯎꯔꯤꯡꯁꯤꯗꯤ꯫ ꯐꯖꯩ ꯌꯥꯝꯅ꯫ ꯆꯨꯔꯛꯀꯗꯕ ꯃꯥꯜꯂ ꯆꯨꯔꯛꯇ꯭ꯔꯦꯕꯀꯣ꯫ ꯑꯗꯨꯅ ꯍꯧꯖꯤꯛ ꯁꯪꯒꯣꯝ ꯆꯥ ꯂꯣꯜꯂ ꯊꯛꯇꯣꯛꯑꯅꯤ꯫ ꯆꯥ ꯊꯛꯄꯒꯤ ꯃꯤꯠꯌꯦꯡ ꯇꯥꯃꯤꯟꯅꯁꯦ꯫ ꯑꯩꯗꯤ ꯁꯝ ꯌꯥꯗ꯭ꯔꯕꯅꯤ ꯀꯣ꯫ ꯑꯌꯥ, ꯑꯌꯥ, ꯆꯄꯜ ꯌꯥꯎꯗꯤꯌꯦ꯫ ꯇꯣ꯫ ꯑꯩꯅ ꯑꯝꯇ ꯅꯝꯃꯛꯀꯦ꯫ ꯑꯩ ꯁꯣꯝꯗ ꯂꯧꯕꯤꯔꯣ꯫ ꯂꯥ, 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 ꯂꯥ꯫ ꯁꯤꯗꯤ ꯌꯥꯝ ꯀ꯭ꯌꯨꯠ ꯑꯣꯏꯕꯤꯅꯦ ꯁꯥꯏꯁꯦ꯫ ꯇꯥꯕ ꯀꯔꯤꯅꯣ? ꯅꯟꯁꯦꯟꯁꯀꯤ ꯊꯕꯛ ꯇꯧꯔꯛꯀꯅꯣ ꯍꯥꯏꯕ ꯅꯠꯇ꯭ꯔꯣ ꯑꯩꯅ? ꯃꯅꯤꯡꯒꯤ ꯚ꯭ꯌꯨꯗꯣ ꯐꯖꯕ ꯋꯥꯅꯤꯗ꯫ ꯍꯜꯂꯛꯄꯗ ꯀꯥꯞꯁꯦ ꯃꯅꯤꯡꯒꯤ ꯚ꯭ꯌꯨꯗꯣ꯫ ꯀꯔꯤ ꯀ꯭ꯌꯨꯠ ꯑꯣꯏꯕꯤꯅꯦ ꯁꯥꯏꯁꯦ꯫ ꯀ꯭ꯌꯨꯠ ꯑꯣꯏꯕꯤ꯫ Everyday, everyday. ꯋꯦꯗꯔꯁꯤꯒ꯫ ꯄꯥꯞ꯫ This is ꯄꯥꯞ꯫ ꯁꯪꯒꯣꯝ ꯆꯥꯒ ꯂꯣꯜꯂꯒ ꯊꯛꯅꯕ ꯄꯥꯞ꯫ ꯃꯅꯤꯡꯗ ꯂꯩꯔꯣ꯫ ꯅꯪꯗꯤ ꯑꯉꯥꯡ ꯇꯥ ꯃꯥꯟꯊꯣꯛꯈ꯭ꯔꯦ꯫ ꯑꯩꯉꯣꯟꯗ ꯍꯦꯟꯅ ꯑꯉꯥꯡ ꯇꯥ ꯃꯥꯟꯒꯦ ꯅꯪ꯫ ꯅꯨꯄꯤꯅ ꯂꯤꯔꯦ ꯂꯤꯔꯦ ꯑꯉꯥꯡ ꯃꯆꯥ ꯁꯥꯏꯌꯦ꯫ ꯑꯩꯈꯣꯏꯗꯤ ꯂꯤꯒꯦ ꯂꯤꯔꯦ ꯑꯉꯥꯡ ꯃꯆꯥ ꯁꯥꯏ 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 ꯊꯣꯛꯂꯤꯕ꯭ꯔꯣ? This time. ꯃꯥꯏ, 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 ꯃꯥꯏ꯫ ꯑꯣ, ꯃꯥꯏ, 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 ꯃꯥꯏ꯫